ꯀꯝꯖꯣꯡ ꯂꯩꯔ ꯀꯥꯞꯊꯣꯛꯑꯒ ꯂꯩ꯫ ꯁꯖꯤ ꯑꯣꯏꯔꯦ, ꯁꯖꯤ ꯑꯣꯏꯔꯦ꯫ ꯀꯔꯝꯕ ꯃꯈꯜꯒꯤ ꯁꯖꯤꯅꯣ? ꯀꯨꯀꯤꯁꯤꯡꯅ ꯀꯥꯞꯅꯤꯡꯕ ꯃꯇꯝꯗ ꯀꯥꯞꯄ, ꯍꯥꯠꯅꯤꯡꯕ ꯃꯇꯝꯗ ꯍꯥꯠꯄ, ꯐꯥꯅꯤꯡꯕ ꯃꯇꯝꯗ ꯐꯥꯕ꯫ ꯑꯩꯈꯣꯏ ꯀꯩꯗꯧꯕꯤꯔꯤꯅꯣ ꯑꯩꯈꯣꯏꯁꯤꯕꯣ? ꯃꯩꯇꯩ ꯍꯥꯏꯕꯁꯤꯡꯁꯦ ꯇꯨꯝꯍꯜꯂꯒꯦ ꯍꯥꯏꯔꯕ? ꯍꯥꯠꯂꯒꯦ ꯍꯥꯏꯔꯕ? ꯑꯩꯈꯣꯏꯗ ꯌꯦꯡꯕꯤꯅꯕ ꯀꯅꯥꯝꯇ ꯃꯄꯤ ꯃꯄꯥ ꯂꯩꯇ꯭ꯔꯕ꯭ꯔꯕ? ꯑꯦꯅꯤꯕꯣꯗꯤ, ꯕꯪꯒ꯭ꯂꯥꯗꯦꯁꯇꯒꯤ ꯑꯣꯏꯔꯁꯅꯨ, ꯃ꯭ꯌꯥꯟꯃꯥꯔꯗꯒꯤ ꯑꯣꯏꯔꯁꯅꯨ, ꯑꯦꯅꯤ ꯃꯈꯣꯏꯒꯤ ꯀꯩꯅꯣꯁꯤ ꯆꯪꯉꯛꯄ ꯃꯇꯝꯗ ꯃꯅꯤꯄꯨꯔꯗ ꯑꯦꯛꯁꯦꯞ ꯇꯧꯅꯅꯕ ꯑꯦꯅꯤ ꯀꯨꯀꯤ ꯇ꯭ꯔꯥꯏꯕ ꯀꯥꯏꯁꯦ ꯍꯥꯏꯕꯁꯤ ꯂꯩ꯫ ꯑꯗꯣ ꯍꯧꯖꯤꯛ ꯑꯃꯨꯛ ꯂꯩꯇꯦ ꯍꯥꯏꯕꯗꯣ꯫ ꯑꯃꯨꯛ ꯂꯩꯇꯦ ꯍꯥꯏꯔꯗꯤ ꯀꯩ? ꯂꯩꯇꯦ ꯍꯥꯏꯔꯒꯗꯤ ꯑꯗꯨꯗꯤ ꯑꯩꯈꯣꯏꯅ ꯊꯦꯡꯅꯔꯤꯕ ꯂꯥꯟꯁꯤ ꯅꯍꯥꯟ ꯃꯈꯩ ꯀꯨꯀꯤ ꯅꯠꯇ꯭ꯔꯒꯗꯤ, ꯑꯗꯨꯗꯤ ꯀꯨꯀꯤꯂꯦꯟ ꯇꯥꯜꯂꯤꯁꯦ ꯀꯔꯤꯒꯤꯅꯣ? ꯀꯨꯀꯤ ꯂꯩꯇ꯭ꯔꯒꯗꯤ ꯀꯨꯀꯤꯂꯦꯟ ꯀꯩꯗꯧ ꯇꯥꯜꯂꯤꯅꯣ? ꯃꯅꯤꯄꯨꯔꯗ ꯂꯩꯔꯤꯕ ꯌꯦꯜꯍꯧꯃꯤ ꯄꯨꯝꯅꯃꯛꯁꯦ ꯃꯁꯤ ꯒꯙꯥ ꯅꯠꯇꯦ, ꯑꯄꯪꯕ ꯅꯠꯇꯦ, ꯃꯁꯤ ꯄꯨꯝꯅꯃꯛ ꯈꯪꯉꯤ, ꯆꯥꯛ ꯆꯥꯏ, ꯑꯩꯈꯣꯏ ꯏꯁꯤꯡ ꯊꯛꯏ, ꯑꯩꯈꯣꯏ ꯄꯨꯝꯅꯃꯛ ꯎꯏ꯫ ꯑꯗꯨꯅ ꯃꯁꯤꯒꯤ ꯔꯣꯜ ꯁꯤꯃꯁꯨ ꯁꯥꯟꯅꯔꯛꯇꯕ ꯐꯩ꯫ CMꯅ ꯄꯟꯈꯤꯕ ꯍꯟꯗꯛꯀꯤ ꯊꯝꯈꯤꯕ ꯋꯥꯍꯩꯁꯦ, ꯀꯩꯅꯣꯗ ꯑꯩꯈꯣꯏꯒꯤ ꯖꯤꯔꯤꯕꯥꯝꯗ ꯆꯠꯄ ꯃꯇꯝꯗ ꯅꯨꯄꯤ ꯑꯃ, ꯃꯩꯇꯩ ꯅꯨꯄꯤ ꯑꯃ ꯊꯣꯛꯂꯛꯑꯒ CMꯗ ꯍꯪꯕꯗꯣ, ꯑꯩꯈꯣꯏꯒꯤ ꯌꯦꯜꯍꯧꯃꯤꯁꯤꯡꯒꯤ ꯍꯥꯏꯕ ꯄꯣꯠ ꯑꯃ ꯇꯧꯕ ꯃꯇꯝꯗ CMꯅ ꯗꯛ ꯂꯥꯎ ꯊꯠꯂꯦꯕꯀꯣ, ꯑꯩꯈꯣꯏ ꯑꯣꯅꯔꯦꯕꯜ CMꯅ, "ꯅꯣ, ꯍꯧꯖꯤꯛ ꯑꯩꯈꯣꯏ ꯌꯦꯜꯍꯧꯃꯤ ꯍꯥꯏꯔꯔꯣꯏꯁꯤ꯫" ꯑꯗꯨꯅꯦꯕ ꯅꯍꯥꯛꯅ ꯍꯪꯕꯤꯔꯛꯏꯁꯦ꯫ "ꯑꯩꯈꯣꯏ ꯌꯦꯜꯍꯧꯃꯤ ꯍꯥꯏꯔꯔꯣꯏꯁꯤ, ꯑꯩꯈꯣꯏ ꯍꯧꯖꯤꯛꯇꯤ ꯃꯅꯤꯄꯨꯔꯤ ꯍꯥꯏꯁꯦ꯫" ꯃꯇꯥꯡꯁꯤꯗ ꯑꯩꯅ ꯍꯥꯏꯖꯅꯤꯡꯕꯗꯤ, ꯃꯅꯤꯄꯨꯔꯗ ꯏꯔꯥꯡ ꯆꯥꯎꯔ ꯆꯥꯎꯔꯕ ꯀꯌꯥ ꯊꯣꯛꯈꯤꯕ, ꯕ꯭ꯂꯣꯀꯦꯠ ꯕꯟ ꯀꯌꯥ ꯊꯣꯛꯈꯤꯕ, ꯀꯔꯤ ꯀꯥꯟꯅꯩ ꯑꯩꯈꯣꯏ ILP ꯇꯧꯔꯨꯕꯒꯤ? ꯏꯐ ꯑꯩꯈꯣꯏ ꯄꯨꯝꯅꯃꯛꯁꯤ ꯑꯩꯈꯣꯏ ꯌꯦꯜꯍꯧꯃꯤ ꯅꯠꯇ꯭ꯔꯦ, ꯃꯅꯤꯄꯨꯔꯤ ꯍꯥꯏꯁꯦ ꯍꯥꯏꯔꯒꯗꯤ ILP ꯇꯧꯔꯨꯕꯒꯤ ꯑꯔꯊ ꯀꯩꯅꯣ? ꯍꯧꯖꯤꯛ NRCꯒꯤꯗꯃꯛꯇ NRC ꯇꯧꯒꯗꯕꯅꯦꯅ ꯇꯧꯔꯤ, NRC ꯇꯧꯕꯒꯤ ꯑꯔꯊ ꯀꯔꯤ ꯂꯩꯔꯤꯒꯦ? ꯀꯔꯤꯝꯇ ꯂꯩꯇ꯭ꯔꯦ꯫ ꯃꯩꯇꯩ ꯍꯥꯏꯕ ꯖꯥꯠꯁꯤꯗꯤ ꯁꯟꯇꯗꯥꯁ ꯒꯣꯁꯥꯏꯅ ꯃꯅꯤꯄꯨꯔꯗ ꯂꯥꯛꯄꯗ ꯄꯨꯔꯛꯈꯤꯕ ꯃꯤꯑꯣꯏꯅꯤ꯫ ꯃꯈꯣꯏꯗꯤ ꯏꯟꯗꯤꯖꯤꯅꯁ ꯄꯤꯄꯜ ꯅꯠꯇꯦ꯫ ꯑꯁꯦꯡꯕ ꯏꯟꯗꯤꯖꯤꯅꯁ ꯄꯤꯄꯜ ꯍꯥꯏꯕꯗꯨꯗꯤ ꯌꯦꯡꯉꯨ, ꯃꯃꯥꯡꯗ ꯂꯩꯔꯤꯕꯁꯤꯅꯤ꯫ ꯃꯁꯤꯃꯛꯅꯅꯤ ꯆꯤꯐ ꯃꯤꯅꯤꯁꯇꯔꯅꯁꯨ ꯃꯩꯇꯩ ꯃꯆꯥ ꯑꯩꯈꯣꯏꯗꯤ ꯏꯟꯗꯤꯖꯤꯅꯁ ꯄꯤꯄꯜ ꯍꯥꯏꯔꯒꯨꯝꯁꯤ, ꯃꯅꯤꯄꯨꯔꯤ ꯍꯥꯏꯔꯁꯤ, ꯑꯗꯨꯒ ꯃꯌꯥꯡ ꯂꯩꯔꯤꯕ ꯀꯨꯀꯤ ꯂꯥꯛꯂꯤꯕ ꯃꯈꯣꯏꯅ ꯏꯟꯗꯤꯖꯤꯅꯁ ꯄꯤꯄꯜ ꯍꯥꯏꯔꯁꯤ ꯍꯥꯏꯕꯒꯤ ꯃꯑꯣꯡꯗ ꯐꯣꯡꯗꯣꯛꯂꯤꯕꯁꯤꯅꯤ꯫ ꯑꯩꯈꯣꯏꯒꯤ ꯗꯣꯜꯗꯤ ꯏꯟꯗꯤꯌꯥꯒꯤ ꯈ꯭ꯋꯥꯏꯗꯒꯤ ꯆꯥꯎꯕ ꯗꯣꯜꯅꯤ꯫ ꯑꯩꯈꯣꯏꯒꯤ ꯗꯣꯜꯒꯤ ꯍꯥꯏ ꯀꯃꯥꯟꯁꯤꯡ ꯑꯗꯨꯅ ꯄꯤꯔꯛꯄ ꯏꯟꯁꯇ꯭ꯔꯛꯁꯟ ꯑꯗꯨꯗꯃꯛ ꯏꯟꯒꯅꯤ ꯍꯥꯏꯗꯨꯅ ꯏꯐꯣꯡ ꯐꯣꯡꯅ ꯍꯥꯏꯕ ꯉꯝꯂꯤꯕꯅꯤ꯫ ꯃꯩꯇꯩ ꯑꯩꯈꯣꯏꯕꯨ ꯏꯟꯗꯤꯖꯤꯅꯁ ꯄꯤꯄꯜ ꯍꯥꯏꯔꯒꯨꯝꯁꯤ ꯍꯥꯏꯕ ꯇꯥꯔꯒꯗꯤ ꯀꯅꯥ ꯀꯅꯥꯕꯨꯅ ꯏꯟꯗꯤꯖꯤꯅꯁ ꯄꯤꯄꯜꯅꯤ ꯍꯥꯏꯕꯤꯒꯗꯧꯔꯤꯕꯅꯣ? ꯑꯀꯤꯕ ꯃꯤꯅ ꯆꯠꯄ ꯉꯝꯖꯗꯕꯅꯤ ꯍꯥꯏꯔꯤꯕ ꯅꯦꯁꯅꯦꯜ ꯍꯥꯏꯋꯦ ꯑꯁꯤꯅ ꯀꯅꯥ ꯀꯅꯥ ꯀꯤꯗꯕ ꯃꯔꯤꯟ ꯐꯕ ꯆꯠꯄ ꯉꯝꯕ ꯌꯥꯎꯈ꯭ꯔꯕꯒꯦ? NRC ꯇꯧꯔꯕ ꯃꯇꯨꯡ ꯃꯤꯀꯣꯛ ꯊꯤꯔꯒ ꯗꯤꯂꯤꯃꯤꯇꯦꯁꯟ ꯇꯧꯁꯤ ꯍꯥꯏꯕ ꯋꯥꯐꯝ ꯑꯁꯤꯗ ꯑꯩꯈꯣꯏꯗꯤ ꯍꯥꯏ ꯑꯣꯐꯤꯁꯤꯌꯦꯜꯒꯤ ꯀꯃꯥꯟ ꯏꯟꯒꯅꯤꯗꯣ ꯍꯥꯏꯗꯨꯅ ꯁꯤꯈꯥꯡ ꯈꯥꯡꯗꯨꯅ ꯁꯨꯛꯌꯥ ꯌꯥꯅꯤꯡꯗ꯭ꯔꯤꯕꯁꯤꯅ ꯀꯔꯤꯒꯤꯅꯣ? ꯍꯧꯖꯤꯛ ꯍꯧꯖꯤꯛꯀꯤ ꯑꯣꯏꯅ ꯈꯟꯗꯨꯅ ꯑꯁꯨꯝ ꯍꯧꯈꯤꯅꯕꯗꯪ ꯍꯣꯠꯅꯔꯒꯗꯤ ꯇꯨꯡꯗ ꯀꯔꯤ ꯑꯣꯏꯔꯛꯀꯗꯒꯦ? ꯆꯥꯎꯔꯕ ꯃꯅꯤꯄꯨꯔ 92% ꯆꯤꯡꯅꯤ, ꯇꯝꯄꯥꯛ 8%ꯅꯤ꯫ ꯇꯝꯄꯥꯛꯀꯤ 8%ꯁꯤꯗ ꯋꯦꯠꯂꯦꯟꯁꯤꯡ, ꯄꯦꯗꯤ ꯐꯤꯜꯁꯤꯡ, ꯑꯗꯒꯤ ꯂꯝ, ꯋꯦꯠꯂꯦꯟꯁꯤꯡ, ꯄꯦꯗꯤ ꯐꯤꯜꯁꯤꯡ, ꯑꯗꯒꯤ ꯂꯝꯕꯤ, ꯇꯨꯔꯦꯟ ꯄꯨꯝꯅꯃꯛ ꯈꯥꯏꯗꯣꯛꯈ꯭ꯔꯀꯥꯟꯗ ꯑꯩꯈꯣꯏ ꯃꯩꯇꯩꯅ ꯇꯥꯔꯤꯁꯦ 3%ꯅꯤ꯫ 3%ꯁꯤꯗ 100ꯇ 3% ꯇꯥꯔꯤꯕ ꯃꯩꯇꯩꯁꯦ 3%ꯁꯤꯗ ꯑꯃꯨꯛꯁꯨ ꯃꯩꯇꯩ ꯈꯛꯇ ꯅꯠꯇꯦ ꯇꯥꯔꯤꯁꯦ, ꯄꯨꯝꯅꯃꯛ ꯇꯥꯔꯤꯅꯤ꯫ ꯑꯗꯨꯐꯥꯎꯗ ꯑꯩꯈꯣꯏ ꯃꯩꯇꯩꯅ ꯉꯁꯤꯐꯥꯎꯗ ꯀꯅꯥꯝꯇꯗ ꯀꯝꯄ꯭ꯂꯦꯟ ꯇꯧꯗꯦ꯫ ꯑꯩꯈꯣꯏ ꯆꯤꯡꯗ ꯇꯥꯒꯦ ꯍꯥꯏꯗꯦ, ꯑꯩꯈꯣꯏ ꯆꯤꯡꯒꯤ ꯂꯝ ꯃꯨꯟꯒꯦ ꯍꯥꯏꯗꯦ, ꯑꯃ ꯇꯧꯒꯦ ꯍꯥꯏꯗꯦ꯫ ꯑꯩꯈꯣꯏꯅ ꯑꯣꯟꯂꯤ ꯄꯥꯝꯃꯤꯁꯦ ꯂꯝꯗꯝꯁꯤꯗ ꯂꯩꯔꯤꯕ ꯃꯌꯥꯝꯁꯦ ꯑꯩꯈꯣꯏꯅ ꯀꯠ ꯑꯣꯐ ꯉꯁꯥꯏꯒꯤ 1961 ꯕꯦꯁ ꯌꯔ ꯑꯃ ILPꯒꯤ ꯊꯝꯕꯗꯣ, ꯑꯗꯨ ꯑꯣꯏꯒꯦꯔꯥ, 51 ꯑꯣꯏꯒꯦꯔꯥ, 51ꯅꯕꯨꯗꯤ ꯍꯦꯟꯅ ꯄꯥꯝꯅꯩ ꯃꯌꯥꯝꯅ꯫ ꯑꯗꯨ ꯑꯣꯏꯇꯥꯔꯒꯁꯨ ꯍꯣꯏ ꯐꯔꯦ, ꯅꯣꯏ ꯗꯣꯀꯨꯃꯦꯟ ꯑꯃ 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 ꯋꯥꯠꯂꯦ ꯍꯥꯏꯒꯦꯔꯥ, 61ꯁꯤ ꯑꯣꯏꯒꯦꯔꯥ, ꯃꯁꯤꯗ ꯐꯖꯅ NRCꯅꯤ ꯈꯪꯗꯦ, ꯃꯗꯨꯒ ꯆꯞ ꯃꯥꯟꯅꯕ ꯃꯑꯣꯡ ꯑꯃ, ꯃꯦꯀꯥꯅꯤꯖꯝ ꯑꯃ ꯁꯦꯝꯃꯀꯥꯟꯗ ꯏꯂꯤꯒꯦꯜ ꯏꯃꯤꯒ꯭ꯔꯦꯟꯁꯤꯡꯁꯦ ꯇꯛꯊꯣꯛꯈ꯭ꯔꯀꯥꯟꯗ ꯃꯗꯨꯗ ꯂꯩꯍꯧꯔꯤꯕ 1961ꯒꯤ ꯃꯃꯥꯡꯗ ꯂꯥꯛꯄꯁꯤꯡꯗꯣ ꯑꯩꯈꯣꯏ ꯂꯝꯗꯝꯁꯤꯒꯤ ꯄꯤꯄꯜ ꯑꯣꯐ ꯃꯅꯤꯄꯨꯔ ꯍꯥꯏꯗꯅ, ꯃꯅꯤꯄꯨꯔꯒꯤ ꯃꯤꯌꯥꯝ ꯍꯥꯏꯔꯒ ꯑꯩꯈꯣꯏ ꯔꯦꯀꯣꯛꯅꯥꯏꯖ ꯇꯧꯔꯒ ꯑꯩꯈꯣꯏ ꯍꯤꯡꯃꯤꯟꯅꯕꯗꯨꯅꯦꯕ ꯑꯩꯈꯣꯏꯅ ꯄꯥꯝꯃꯤꯁꯦ, ꯅꯨꯡꯁꯤ ꯆꯥꯟꯅꯅ꯫ ꯃꯗꯨ ꯑꯥꯏꯗꯔ ꯅꯥꯒꯥ ꯑꯣꯏꯕ ꯌꯥꯏ, ꯀꯨꯀꯤ ꯑꯣꯏꯕ ꯌꯥꯏ, ꯑꯗꯒꯤ ꯃꯇꯝ ꯃꯃꯥꯡꯗ ꯂꯩꯔꯝꯕꯁꯤꯡꯗꯣ ꯑꯩꯈꯣꯏ ꯂꯣꯏꯅ ꯄꯤꯄꯜ ꯑꯣꯐ ꯃꯅꯤꯄꯨꯔ ꯍꯥꯏꯅ ꯑꯩꯈꯣꯏ ꯑꯦꯛꯁꯦꯞ ꯇꯧꯃꯤꯟꯅꯔꯀꯥꯟꯗ ꯂꯩꯃꯤꯟꯅꯁꯦ ꯍꯥꯏꯕꯅꯦꯕ꯫ ꯅꯠꯇꯅ ꯉꯔꯥꯡ ꯕꯔꯃꯥꯗꯒꯤ ꯆꯪꯉꯛꯄꯁꯨ ꯅꯠꯇ꯭ꯔꯒ ꯕꯪꯒ꯭ꯂꯥꯗꯦꯁꯇꯒꯤ ꯆꯪꯉꯛꯄꯁꯨ ꯑꯗꯨꯝ ꯄꯨꯁꯟ ꯄꯨꯁꯜꯂ ꯄꯨꯁꯜ ꯄꯤꯄꯜ ꯑꯣꯐ ꯃꯅꯤꯄꯨꯔꯅꯤ ꯍꯥꯏꯔꯗꯤ ꯑꯩꯈꯣꯏ ꯀꯃꯥꯏꯅ ꯇꯧꯗꯣꯔꯤ? ꯑꯗꯨꯗꯤ ꯑꯩꯈꯣꯏ ILP ꯆꯠꯅꯕꯒꯤ ꯀꯩ ꯃꯊꯧ ꯇꯥꯔꯤ? ꯑꯗ ꯋꯥꯈꯜ ꯃꯨꯟꯅ ꯈꯟꯁꯤ꯫ ꯑꯩꯈꯣꯏ ꯏꯃꯥ ꯏꯕꯦꯟꯁꯤꯡꯗ ꯁꯣꯜꯂꯒ ꯀꯔꯤ ꯀꯥꯟꯅꯅꯤ? ꯏꯃꯥ ꯏꯕꯦꯟꯁꯤꯡ ꯅꯣꯏꯅ ꯁꯣꯜꯂꯒ ꯀꯩꯗꯧꯅꯤ? ꯑꯗꯒꯤ ꯑꯩꯈꯣꯏ ꯄꯨꯂꯤꯁ ꯗꯤꯄꯥꯔꯠꯃꯦꯟ ꯂꯩꯕ ꯏꯆꯤꯟ ꯏꯅꯥꯎꯁꯤꯡꯁꯨ ꯑꯣꯔꯗꯔꯅꯦꯅ ꯇꯧꯔꯤꯅꯤ꯫ ꯑꯣꯔꯗꯔ ꯄꯤꯔꯤꯕ ꯑꯩꯈꯣꯏꯒꯤ ꯃꯊꯛꯇ ꯂꯩꯔꯤꯕ ꯑꯩꯈꯣꯏꯒꯤ ꯂꯦꯖꯤꯁꯂꯦꯇꯔꯁꯤꯡ, ꯑꯩꯈꯣꯏꯒꯤ MLAꯁꯤꯡ ꯐꯖꯅ ꯋꯥꯈꯜ ꯈꯟꯕꯤꯌꯨ꯫ ꯑꯁꯤ ꯏꯔꯥꯡ ꯍꯧꯕꯒꯤ ꯃꯊꯧ ꯇꯥꯗꯦ, ꯁꯤ ꯗ꯭ꯌꯨꯇꯤꯅꯤ꯫ ꯂꯩꯕꯥꯛꯁꯤ ꯀꯟꯅꯕ, ꯂꯩꯕꯥꯛꯁꯤ ꯃꯤꯍꯨꯠ ꯑꯃ ꯑꯣꯏꯔꯕꯅꯤꯅ ꯏꯁꯥ ꯏꯁꯥꯒꯤ ꯗ꯭ꯌꯨꯇꯤꯅꯤ ꯈꯜꯂꯒ ꯇꯧꯕꯤꯌꯨ꯫ ꯅꯠꯇ꯭ꯔꯗꯤ ꯐ꯭ꯌꯨꯆꯔꯁꯦ ꯂꯣꯏꯔꯅꯤ꯫ ꯃꯁꯤ ꯐ꯭ꯌꯨꯆꯔꯁꯤꯒꯤ ꯈꯜꯂꯒ ꯑꯩꯈꯣꯏ ꯊꯕꯛ ꯇꯧꯕꯤꯌꯨ ꯍꯥꯏꯕꯅꯤꯗ꯫ ꯑꯗꯨꯅ ꯀꯣꯔ ꯏꯁꯨꯁꯦ, ꯂꯥꯟ ꯃꯅꯨꯡꯁꯨ ꯃꯉꯥꯏꯔꯦ, ꯀꯣꯔ ꯏꯁꯨꯁꯦ ꯂꯣꯏ ꯊꯥꯗꯠꯄ, ꯂꯣꯏ ꯊꯥꯗꯠꯂꯒ ꯏꯔꯥꯡꯁꯦ ꯐꯩꯔꯦꯡ ꯇꯨꯔꯦꯡ, ꯐꯩꯔꯦꯡ ꯇꯨꯔꯦꯡ, ꯐꯩꯔꯦꯡ ꯇꯨꯔꯦꯡ, ꯄꯣꯂꯤꯇꯤꯛꯁꯀꯤ ꯑꯣꯏꯕ, ꯑꯗꯨꯒꯤ ꯄꯥꯔꯇꯤꯗꯨꯅ ꯆꯨꯝꯃꯤ, ꯑꯗꯨꯅ ꯂꯥꯜꯂꯤꯅ ꯑꯗꯣꯝꯗ ꯑꯗꯨꯝ ꯆꯠꯄ꯫ ꯑꯗꯨ ꯃꯗꯨ ꯑꯣꯄꯣꯖꯤꯁꯟ ꯑꯣꯏꯒꯦꯔꯥ, ꯂꯤꯗꯔ ꯑꯣꯏꯒꯦꯔꯥ, ꯑꯣꯄꯣꯖꯤꯁꯟ ꯑꯣꯏꯒꯦꯔꯥ, ꯑꯗꯩꯗꯤ ꯔꯨꯂꯤꯡ ꯑꯣꯏꯒꯦꯔꯥ, ꯅꯣꯏ ꯄꯨꯝꯅꯃꯛ ꯂꯩꯕꯥꯛꯀꯤꯗꯃꯛꯇ ꯑꯩꯈꯣꯏꯅ ꯊꯥꯒꯠꯈꯤꯕ ꯃꯤꯍꯨꯠꯅꯤ, ꯅꯣꯏꯅ ꯂꯩꯕꯥꯛꯁꯦ ꯀꯟꯒꯗꯕ, ꯅꯣꯏ ꯄꯨꯟꯅ ꯀꯣꯛ ꯆꯤꯡꯁꯤꯟꯅꯧ ꯀꯥꯏ ꯍꯥꯏꯕ ꯋꯥꯍꯩꯁꯦ ꯑꯩꯈꯣꯏꯅ ꯍꯥꯏꯅꯕ ꯍꯣꯠꯅꯕ ꯑꯗꯨꯝ ꯉꯝꯈꯤꯗꯦ꯫ ꯃꯇꯝꯗꯨꯗ ꯀꯩꯒꯤꯅꯣꯗ, ꯃꯦꯟ ꯑꯣꯏꯅ ꯄꯣꯂꯤꯇꯤꯛꯁ ꯌꯥꯝꯅ ꯑꯩꯈꯣꯏꯒꯤ ꯃꯥꯒꯤ ꯉꯥꯏꯍꯥꯛꯇꯪꯒꯤ ꯐꯦꯝ ꯑꯃ ꯐꯪꯉꯒ ꯃꯥ ꯀꯩꯒꯨꯝꯕ ꯄꯋꯥꯔ ꯑꯃ ꯄꯥꯏꯅꯕ ꯍꯣꯠꯅꯕ ꯃꯤꯁꯦ ꯌꯥꯝꯅ ꯃꯇꯝꯗꯨꯗ ꯃꯥ ꯂꯩꯕꯥꯛꯀꯤ ꯀꯩ ꯎꯈꯤꯗꯦꯕꯀꯣ꯫ ꯑꯗꯨꯝꯕ ꯃꯌꯥꯝ ꯑꯃ ꯂꯩꯈꯤꯕꯅꯤ, ꯑꯩꯈꯣꯏꯁꯨ ꯋꯥ ꯉꯥꯡ ꯉꯝꯗꯦ꯫ ꯍꯧꯖꯤꯛꯇꯤ ꯀꯥꯏꯗ ꯇꯥꯔꯦ? ꯂꯥꯗ ꯇꯥꯔꯦ꯫ ꯎꯪꯕ ꯌꯥꯕ ꯎꯪꯉꯦ, ꯀꯥꯏ ꯇꯥꯔꯦ? ꯂꯥꯗ ꯇꯥꯔꯦ꯫ ꯍꯧꯖꯤꯛ ꯀꯣꯔ ꯏꯁꯨꯗ ꯇꯥꯔꯦ꯫ ꯍꯧꯖꯤꯛ ꯏꯂꯤꯒꯦꯜ ꯏꯃꯤꯒ꯭ꯔꯦꯟ, ꯗꯦꯃꯣꯒ꯭ꯔꯥꯐꯤ ꯏꯝꯕꯦꯂꯦꯟꯁ, ꯁꯦꯟꯁꯁꯀꯤ ꯃꯇꯥꯡꯗ ꯍꯧꯖꯤꯛ ꯂꯥꯛꯑꯦ꯫ ꯃꯇꯝꯗꯨꯗ ꯑꯩꯈꯣꯏꯅ ꯂꯥꯎꯔ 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 ꯂꯥꯛꯄꯗꯣ ꯃꯇꯝ ꯃꯥ ꯂꯧꯕꯤꯗꯦ꯫ ꯍꯧꯖꯤꯛ ꯁꯦꯟꯁꯁꯁꯤ ꯍꯧꯖꯤꯛ ꯂꯨꯁꯤꯜꯂꯛꯏꯁꯦ꯫ ꯁꯤꯒꯤ ꯁꯦꯟꯁꯁꯁꯤ ꯇꯧꯈ꯭ꯔꯕ, ꯃꯁꯤꯒꯤ ꯃꯇꯨꯡ ꯏꯟꯅ ꯗꯤꯃꯤꯂꯤꯇꯦꯁꯟ ꯇꯧꯈ꯭ꯔꯕ, ꯂꯣꯏꯔꯦ꯫ ꯑꯩꯈꯣꯏ ꯈꯨꯠ ꯊꯥꯡꯒꯠꯂꯒꯅꯦ, ꯑꯃꯨꯛ ꯍꯟꯅ ꯑꯩꯈꯣꯏ ꯂꯩꯕꯥꯛꯀꯤ ꯀꯩꯒꯤ ꯂꯥꯎꯗ꯭ꯔꯁꯨ ꯌꯥꯔꯦ꯫ ꯑꯣꯏꯔꯔꯣꯏꯕ, ꯂꯥꯎꯔ ꯑꯣꯏꯔꯔꯣꯏꯕ꯫ ꯈꯨꯠ ꯊꯥꯡꯒꯠꯂꯒꯅꯦ ꯑꯗꯨꯝ ꯑꯩꯈꯣꯏ ꯁꯤꯕ ꯉꯥꯏꯕ, ꯈꯔ ꯆꯥꯔꯒ ꯇꯨꯝꯃꯒ ꯁꯤꯕ ꯉꯥꯏꯔ ꯂꯩꯇꯥꯕ꯫ ꯑꯩꯈꯣꯏ ꯎꯄꯥꯏ ꯂꯩꯇꯦ꯫ ꯁꯤꯅꯦ ꯑꯩꯅ ꯍꯥꯏꯖꯅꯤꯡꯉꯤꯁꯦ꯫ ꯍꯧꯖꯤꯛ ꯃꯅꯤꯄꯨꯔꯅ ꯂꯩꯔꯤꯕ ꯐꯤꯕꯝ ꯑꯁꯦ ꯌꯥꯝꯅ ꯂꯨꯔꯕ ꯇꯥꯟꯐꯝ ꯑꯃꯅꯤ꯫ ꯀꯔꯤꯒꯨꯝꯕ NRC ꯇꯧꯗꯅ ꯃꯤꯀꯣꯛ ꯊꯤꯕ ꯂꯥꯛꯂꯕꯗꯤ ꯍꯥꯏꯕ ꯂꯩꯄꯥꯛ ꯃꯤꯌꯥꯝꯅ ꯊꯝꯂꯛꯂꯤꯕ ꯋꯥꯐꯝ ꯑꯁꯦ ꯌꯥꯝꯅ ꯂꯨꯁꯤꯟ ꯍꯛꯆꯤꯟꯅ ꯂꯧꯕꯤꯒꯗꯕꯅꯤ꯫ ꯃꯁꯤ ꯅꯠꯇꯗꯨꯅ ꯑꯃꯨꯛ ꯍꯟꯅ ꯏꯔꯥꯡ ꯁꯥꯒꯠꯅꯅꯕ ꯍꯣꯠꯅꯕꯤꯔꯣꯏꯗꯕꯅꯤ꯫ ꯂꯩꯄꯥꯛ ꯑꯁꯤꯗ ꯄꯥꯜꯂꯤꯕ ꯒꯚꯔꯟꯃꯦꯟꯠꯅ ꯈꯪꯕꯤꯒꯗꯕꯗꯤ, ꯂꯥꯏꯔꯤꯛ ꯍꯩꯇꯕ ꯙꯔꯃꯗ ꯕꯦꯁ ꯇꯧꯕ ꯀꯥꯡꯕꯨ ꯑꯃꯅ ꯈꯜꯂꯛꯄ ꯑꯄꯪꯕ ꯆꯤꯐ ꯃꯤꯅꯤꯁꯇꯔ ꯑꯃꯅꯤ ꯍꯥꯏꯕꯗꯣ ꯃꯌꯥꯝꯒꯤ ꯃꯃꯥꯡꯗ ꯈꯛ ꯐꯣꯡꯗꯣꯛꯅꯕ ꯍꯣꯠꯅꯕꯤꯔꯛꯀꯅꯨ ꯍꯥꯏꯕ ꯋꯥꯐꯝ ꯑꯁꯤ ꯊꯝꯖꯔꯒ ꯉꯁꯤꯒꯤꯗꯃꯛꯇꯗꯤ ꯂꯣꯏꯁꯤꯟꯖꯒꯦ꯫